ꯑꯗꯣ ꯑꯩ ꯄꯨꯂꯤꯁ ꯁꯥꯏꯠꯇꯒꯤ ꯂꯥꯛꯄꯅꯤꯅ ꯑꯩꯈꯣꯏꯒꯤ ꯁꯤꯒꯤ ꯗ꯭ꯔꯒ, ꯗ꯭ꯔꯒ, ꯗ꯭ꯔꯒ ꯍꯥꯏꯕꯁꯦ ꯀꯔꯝ ꯀꯔꯝꯕ ꯄꯣꯠꯄꯨ ꯑꯩꯈꯣꯏꯅ ꯗ꯭ꯔꯒ ꯆꯤꯡꯉꯤꯕꯁꯦ ꯍꯥꯏꯕꯁꯦ ꯍꯥꯏꯐꯦꯠꯇꯪ ꯁꯝꯂꯞꯅ ꯊꯝꯖꯒꯦ꯫ ꯀꯩꯒꯤꯅꯣ ꯍꯥꯏꯕꯗ ꯑꯩꯈꯣꯏꯒꯤ ꯗ꯭ꯔꯒ ꯑꯃ ꯍꯥꯏꯕꯁꯦ ꯃꯥꯒꯤ ꯀꯥꯟꯅꯕ ꯑꯃ ꯂꯩꯗꯅ ꯁꯨꯡꯉꯤꯅꯦꯕꯀꯣ꯫ ꯀꯥꯟꯅꯕ ꯑꯃ ꯂꯩꯗꯅ ꯁꯨꯡꯉꯤꯅꯤ꯫ ꯑꯩꯈꯣꯏꯅ ꯃꯤꯁꯌꯨꯁ ꯇꯧꯔꯀꯥꯟꯗ ꯃꯥꯒꯤ, ꯑꯩꯈꯣꯏꯒꯤ, ꯃꯥꯒꯤ, ꯀꯩ ꯍꯥꯏꯇꯥꯔꯦ, ꯁꯦꯝꯃꯤꯕ ꯄꯣꯠꯇꯨ ꯅꯠꯇꯕ ꯅꯥꯊꯩꯔꯒ ꯑꯇꯣꯞꯄꯗ ꯁꯤꯖꯤꯟꯅꯕꯗꯒꯤ ꯂꯥꯟꯅ ꯁꯤꯖꯤꯟꯅꯕꯗꯒꯤ ꯐꯠꯇꯕ ꯑꯣꯏꯔꯛꯄꯒꯤ ꯋꯥꯅꯦꯕꯀꯣ꯫ ꯑꯗꯨꯅ ꯁꯤꯒꯤ ꯂꯥꯟꯅ ꯁꯤꯖꯤꯟꯅꯔꯛꯄ ꯄꯣꯠ ꯃꯌꯥꯝꯁꯦ ꯀꯟꯇ꯭ꯔꯣꯜ ꯇꯧꯅꯕ ꯍꯥꯏꯗꯅ ꯑꯩꯈꯣꯏꯅ ꯏꯟꯗꯤꯌꯟ ꯒꯚꯔꯟꯃꯦꯟꯠꯅ ꯑꯩꯈꯣꯏꯒꯤ ꯑꯦꯛ ꯑꯃꯈꯛ ꯄꯥꯁ ꯇꯧꯋꯦ, NDPS ꯍꯥꯏꯗꯅꯀꯣ, Narcotic Drugs and Psychotropic Substances Act 1985 ꯍꯥꯏꯗꯅ꯫ ꯁꯤꯒꯤ ꯑꯦꯛꯁꯤꯅ ꯑꯩꯈꯣꯏꯒꯤ, ꯑꯩꯅ ꯉꯁꯥꯏ ꯍꯥꯏꯖꯈꯤꯕ ꯂꯥꯟꯅ ꯁꯤꯖꯤꯟꯅꯕ ꯗ꯭ꯔꯒꯁꯤꯡꯁꯦ ꯌꯣꯟꯕꯗꯒꯤ ꯍꯧꯔꯒ ꯃꯥꯒꯤ ꯊꯥꯕ, ꯑꯩꯈꯣꯏꯒꯤ ꯗ꯭ꯔꯒ ꯍꯥꯏꯕꯁꯦ ꯑꯩꯈꯣꯏꯒꯤ ꯄꯥꯝꯕꯤ ꯑꯃꯗꯒꯤ ꯁꯨꯡꯕ ꯉꯥꯛꯇꯅꯦꯕꯀꯣ꯫ ꯄꯥꯝꯕꯤꯁꯦ ꯊꯥꯕꯗꯒꯤ ꯍꯧꯔꯒ ꯃꯥꯒꯤ ꯌꯣꯟꯕ ꯈꯪꯗꯦ, ꯁꯨꯡꯕ ꯈꯪꯗꯦ, ꯑꯃ ꯈꯪꯗꯦ, ꯂꯣꯏꯅꯃꯛ ꯀꯟꯇ꯭ꯔꯣꯜ ꯇꯧꯔꯒ ꯁꯤꯁꯦ ꯄ꯭ꯔꯣꯍꯤꯕꯤꯇꯦꯠ ꯑꯣꯏꯔꯛꯄ꯫ ꯑꯩꯈꯣꯏꯅ ꯁꯤꯖꯤꯟꯅꯔꯤꯕ ꯍꯦꯔꯣꯏꯟ ꯍꯥꯏꯒꯦꯔꯥ, ꯃꯣꯔꯐꯤꯟ ꯑꯣꯏꯒꯦꯔꯥ, ꯁꯤꯁꯦ ꯑꯩꯈꯣꯏ ꯑꯣꯟꯂꯤ ꯂꯤꯒꯦꯂꯥꯏꯁ ꯑꯣꯏꯕ, ꯑꯩꯈꯣꯏꯒꯤ ꯂꯥꯏꯁꯦꯟꯁ ꯄꯥꯏꯕ ꯀꯥꯡꯕꯨ ꯈꯛꯇꯅ ꯊꯥꯕ ꯌꯥꯏꯑꯕ ꯏꯟꯗꯤꯌꯥꯁꯤꯗ꯫ ꯑꯩꯈꯣꯏꯒꯤ ꯂꯥꯏꯁꯦꯟꯁ ꯄꯥꯏꯔꯕ ꯀꯥꯡꯕꯨ, ꯃꯣꯏꯅꯗꯤ ꯑꯁꯦꯡꯕꯒꯤꯗꯤ ꯊꯥꯕ ꯌꯥꯏ ꯂꯤꯒꯦꯜꯂꯤ꯫ ꯀꯩꯒꯤꯅꯣꯗ ꯃꯥꯁꯦ ꯌꯥꯝ ꯊꯤꯅ ꯗꯔꯀꯥꯔ ꯂꯩꯕ ꯗ꯭ꯔꯒ ꯑꯃꯅꯦꯕ꯫ ꯑꯩꯈꯣꯏꯒꯤ ꯊꯥꯏꯅ ꯑꯩꯈꯣꯏꯒꯤ ꯋꯥꯔ ꯐꯤꯂꯝꯗ ꯃꯤ ꯁꯣꯛꯄ ꯈꯣꯠꯄꯗ ꯃꯣꯔꯐꯤꯟ, ꯃꯣꯔꯐꯤꯟ ꯍꯥꯏꯅ ꯄꯦꯟ ꯀꯤꯂꯔ ꯑꯣꯏꯅ ꯁꯤꯖꯤꯟꯅꯔꯤꯅꯦꯕꯀꯣ꯫ ꯑꯗꯨꯒꯤ ꯄꯣꯠꯁꯦ ꯀꯩꯒꯤꯅꯣ ꯍꯥꯏꯕꯗ ꯑꯩꯈꯣꯏ ꯑꯣꯄꯔꯦꯁꯟ ꯇꯧꯕꯗ ꯈꯪꯗꯦ, ꯑꯃ ꯈꯪꯗꯦ, ꯄꯦꯟ ꯀꯤꯂꯔꯁꯤꯗꯤ ꯃꯊꯧ ꯇꯥꯕꯅꯤꯅ ꯁꯥꯗꯕꯗꯤ ꯌꯥꯗꯕꯅꯤꯅ ꯑꯗꯨꯝ ꯁꯥꯏ꯫ ꯁꯥꯕꯁꯦ ꯂꯥꯏꯁꯦꯟꯁ ꯄꯥꯏꯕ ꯀꯥꯡꯕꯨ ꯈꯛꯇꯅ ꯁꯥꯗꯣꯏꯅꯦ꯫ ꯑꯗꯨꯅ ꯑꯩꯈꯣꯏꯒꯤ ꯍꯧꯖꯤꯛ ꯏꯂꯤꯒꯦꯜꯂꯤ ꯄꯣꯄꯤ ꯀꯜꯇꯤꯚꯦꯁꯟ ꯇꯧꯔꯤꯕ ꯈꯣꯠꯂꯤꯕ ꯃꯌꯥꯝꯁꯦ ꯂꯣꯏꯅꯃꯛ ꯄꯅꯤꯁꯤꯕꯜ ꯑꯣꯐꯦꯟꯁ ꯑꯃꯅꯤ ꯁꯤꯒꯤ NDPS ꯑꯦꯛ 1985ꯀꯤ ꯃꯈꯥ ꯄꯣꯟꯅꯀꯣ꯫ ꯑꯗꯨꯒ ꯁꯤꯒꯤ ꯁꯦꯛꯁꯟꯁꯤꯗ ꯀꯔꯤ ꯀꯔꯤ ꯑꯦꯛꯄꯨ ꯑꯩꯈꯣꯏꯅ ꯄꯅꯤꯁꯤꯕꯜ ꯑꯣꯐꯦꯟꯁ ꯑꯣꯏꯒꯦ ꯍꯥꯏ ꯇꯥꯔꯗꯤ, ꯑꯩꯈꯣꯏꯒꯤ ꯄꯣꯠꯁꯦ ꯉꯁꯥꯏ ꯑꯩꯅ ꯍꯥꯏꯖꯈꯤꯕꯗ ꯄꯣꯄꯤ ꯑꯣꯏꯒꯦꯔꯥ ꯑꯃ ꯑꯣꯏꯒꯦꯔꯥ ꯊꯥꯕꯗ ꯃꯇꯦꯡ ꯄꯥꯡꯕ, ꯃꯇꯦꯡ ꯄꯥꯡꯕ ꯍꯥꯏꯁꯦ ꯃꯥ ꯊꯥꯍꯜꯂꯤꯕ ꯂꯝ ꯄꯤꯔꯤꯕ ꯃꯤꯗꯨꯐꯥꯎ ꯄꯅꯤꯁꯤꯕꯜ ꯑꯣꯏꯌꯦꯕꯀꯣ꯫ ꯍꯥꯏꯗꯤ ꯑꯩꯒꯤ ꯏꯪꯈꯣꯜꯁꯤꯗ ꯄꯣꯄꯤꯁꯦ ꯊꯥꯍꯜꯂꯦꯅ ꯈꯜꯂꯣ, ꯂꯥꯏꯁꯦꯟꯁ ꯌꯥꯎꯗꯕꯤꯗ, ꯑꯗꯣ ꯑꯩꯒꯤ ꯏꯪꯈꯣꯜ ꯃꯄꯨ ꯑꯣꯏꯔꯤꯕꯁꯤ ꯑꯩꯒꯤꯁꯨ ꯑꯦꯛ ꯑꯃ, ꯑꯩꯈꯣꯏ ꯑꯣꯐꯦꯟꯁ ꯑꯃ ꯀꯃꯤꯠ ꯇꯧꯔꯕꯅꯦꯕ, ꯑꯗꯨꯐꯥꯎꯗ ꯄꯅꯤꯁꯤꯕꯜ ꯑꯣꯐꯦꯟꯁ ꯑꯣꯏꯔꯤ꯫ ꯑꯗꯨꯗꯒꯤ ꯑꯩꯒꯤ ꯂꯝꯗ ꯊꯥꯔꯦ, ꯃꯤ ꯑꯃꯅ, ꯐꯥꯔꯃꯔ ꯃꯌꯥꯝ ꯅꯦꯛꯑ ꯊꯥꯍꯜꯂꯦ, ꯑꯗꯨꯕꯨ ꯄꯩꯁꯥꯗꯤ ꯐꯥꯏꯅꯥꯟꯁꯅ ꯀꯅꯥꯅ ꯇꯧꯕꯅꯣ? ꯐꯥꯏꯅꯥꯟꯁꯤꯌꯦꯜ ꯄꯤꯔꯤꯕ, ꯑꯦꯗ ꯄꯤꯔꯤꯕ ꯃꯤꯗꯨꯁꯨ ꯄꯅꯤꯁꯤꯕꯜ ꯑꯣꯐꯦꯟꯁ ꯑꯃꯅꯦꯕꯀꯣ꯫ ꯑꯗꯨꯃꯥꯏꯅ ꯄꯣꯠꯁꯦ ꯊꯥꯔꯦ, ꯁꯨꯡꯉꯦ, ꯁꯨꯡꯉꯤꯕ ꯄꯣꯠꯇꯨꯁꯨ ꯄꯅꯤꯁꯤꯕꯜ ꯑꯣꯐꯦꯟꯁ ꯑꯃꯅꯤ꯫ ꯑꯗꯒꯤ ꯁꯨꯡꯕ ꯂꯣꯏꯔ ꯃꯇꯨꯡꯗ ꯌꯣꯜꯂꯦ, ꯌꯣꯜꯂꯤꯕꯁꯤꯁꯨ ꯀꯩꯅꯣ? ꯄꯅꯤꯁꯤꯕꯜ ꯑꯣꯐꯦꯟꯁ ꯑꯃꯅꯤ꯫ ꯆꯥꯔꯤꯕ ꯃꯤꯗꯨꯁꯨ ꯄꯅꯤꯁꯤꯕꯜ ꯑꯣꯐꯦꯟꯁ ꯑꯃꯅꯤ꯫ ꯑꯗꯒꯤ ꯇ꯭ꯔꯥꯟꯁꯄꯣꯔꯠ ꯇꯧꯔꯤꯕ, ꯂꯝꯕꯤꯗ ꯍꯣꯡꯗꯣꯛ ꯍꯣꯡꯖꯤꯟ ꯇꯧꯔꯤꯕ, ꯄꯨꯊꯣꯛ ꯄꯨꯁꯤꯟ ꯇꯧꯔꯤꯕ, ꯂꯝ ꯑꯃꯗꯒꯤ ꯂꯝ ꯑꯃꯗ ꯄꯨꯊꯣꯛ ꯄꯨꯁꯤꯟ ꯇꯧꯔꯤ, ꯁꯤꯗ ꯄꯅꯤꯁꯤꯕꯜ ꯑꯣꯐꯦꯟꯁ ꯑꯣꯏꯗꯕ ꯑꯃꯐꯥꯎ ꯌꯥꯎꯗꯦꯕꯀꯣ꯫ ꯑꯩꯅ ꯂꯥꯛꯆꯅꯤꯡꯉꯤꯗꯤ ꯀꯔꯤꯒꯤꯅꯣ ꯑꯗꯨꯗꯤ ꯍꯧꯖꯤꯛ ꯇꯧꯔꯤꯁꯦ? ꯉꯁꯥꯏ ꯑꯩꯅ ꯍꯥꯏꯕ ꯄꯥꯝꯕꯤ ꯊꯥꯕꯗꯒꯤ ꯍꯧꯔꯒ ꯌꯨꯖꯔ ꯑꯃꯐꯥꯎ ꯌꯧꯅꯕ ꯍꯣꯠꯅꯕꯗ ꯄ꯭ꯔꯣꯁꯦꯁ ꯃꯌꯥꯝ ꯆꯪꯈ꯭ꯔꯦ꯫ ꯄ꯭ꯔꯣꯁꯦꯁ ꯃꯌꯥꯝꯁꯦ ꯂꯣꯅꯗꯤ ꯌꯥꯗ꯭ꯔꯕꯅꯤꯅ ꯐꯣꯡꯅꯗꯤ ꯑꯃꯨꯛ ꯇꯧꯅꯔꯝꯃꯔꯣꯏ, ꯐꯣꯡꯅꯗꯤ ꯑꯃꯨꯛ ꯇꯧꯅꯔꯝꯃꯔꯣꯏ ꯍꯥꯏꯕꯀꯣ꯫ ꯑꯗꯣ ꯍꯧꯖꯤꯛꯐꯥꯎꯗ ꯌꯨꯖꯔꯁꯤ ꯂꯦꯞꯄ ꯂꯩꯇꯅ ꯑꯗꯨꯝ ꯌꯧꯔꯤꯁꯦ ꯀꯔꯤꯒꯤꯅꯣ ꯍꯥꯏ ꯇꯥꯔꯗꯤ, ꯀꯅꯥꯒꯨꯝꯕ ꯈꯔ ꯁꯤꯒꯤ ꯄꯣꯠꯁꯤꯗ ꯁꯞꯄꯣꯔꯠ ꯇꯧꯕ ꯂꯩꯔꯤꯕꯀꯣ꯫ ꯍꯥꯏꯗꯤ ꯁꯄꯣꯁ ꯑꯩꯒꯤ ꯏꯪꯈꯣꯜ ꯂꯣꯟꯅ ꯄꯣꯠꯁꯦ ꯊꯥꯍꯜꯂꯦ ꯍꯥꯏ ꯇꯥꯔꯗꯤ ꯈꯪꯗꯣꯏꯅꯤ, ꯃꯤ ꯑꯗꯨꯝ ꯈꯪꯗꯣꯏꯅꯤ ꯑꯩꯒꯤ ꯄꯣꯠꯁꯤꯗ ꯁꯤ ꯇꯧꯔꯦꯁꯦ꯫ ꯑꯗꯣ ꯀꯩꯒꯤꯅꯣ ꯃꯣꯏꯅ ꯂꯣꯠꯁꯤꯜꯂꯒ ꯊꯝꯅꯕ ꯍꯣꯠꯅꯔꯤꯁꯦ? ꯉꯁꯥꯏ ꯑꯩꯈꯣꯏꯒꯤ ꯃꯃꯥꯡꯗ ꯄꯤꯈꯤꯕ ꯁ꯭ꯄꯤꯆ ꯃꯌꯥꯝ ꯄꯤꯈꯤꯕ ꯃꯌꯥꯝꯁꯤꯅ ꯍꯥꯏꯔꯦ, ꯑꯩꯈꯣꯏꯒꯤ